BJP ꯂꯩꯉꯥꯛ ꯑꯁꯤ ꯆꯟꯅꯗ꯭ꯔꯕ ꯄꯥꯔꯇꯤꯅꯤ ꯍꯥꯏꯅ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ MP ꯑꯉꯣꯝꯆꯥ ꯕꯤꯃꯣꯜ ꯑꯀꯣꯏꯖꯝꯅ ꯀꯦꯔꯂꯥꯒꯤ ꯀꯣꯆꯤꯗ ꯐꯣꯡꯗꯣꯛꯈ꯭ꯔꯦ꯫ ꯀꯦꯔꯂꯥꯒꯤ ꯀꯣꯆꯤꯗ ꯀꯣꯡꯒ꯭ꯔꯦꯁ ꯋꯥꯀꯔꯁꯤꯡꯅ ꯑꯉꯣꯝꯆꯥ ꯕꯤꯃꯣꯜꯕꯨ ꯑꯣꯛꯄꯒꯤ ꯊꯧꯔꯝ ꯑꯃꯗ ꯃꯍꯥꯛꯅ ꯍꯥꯏ, ꯀꯣꯡꯒ꯭ꯔꯦꯁ ꯄꯥꯔꯇꯤ ꯍꯥꯏꯕꯁꯤ ꯇꯨꯡꯒꯤ ꯃꯤꯔꯣꯜꯒꯤꯗꯃꯛ ꯆꯥꯎꯈꯠꯂꯛꯂꯤꯕ ꯑꯃꯗꯤ ꯃꯇꯝꯒ ꯆꯨꯅꯕ ꯄꯥꯔꯇꯤ ꯑꯃꯅꯤ ꯑꯃꯗꯤ BJP ꯍꯥꯏꯔꯤꯕ ꯄꯥꯔꯇꯤ ꯑꯁꯤ ꯃꯇꯝꯒ ꯆꯥꯟꯅꯗ꯭ꯔꯦ, ꯑꯥꯎꯠꯗꯦꯇꯦꯗ ꯑꯣꯏꯔꯦ ꯍꯥꯏꯈꯤ꯫ ꯃꯈꯥ ꯇꯥꯅ ꯃꯍꯥꯛꯅ ꯊꯧꯔꯝ ꯑꯗꯨꯗ ꯂꯥꯛꯀꯗꯧꯔꯤꯕ ꯏꯪ 2027ꯇ ꯄꯥꯡꯊꯣꯛꯀꯗꯧꯔꯤꯕ ꯖꯦꯅꯔꯦꯜ ꯏꯂꯦꯛꯁꯟꯗ BJPꯅ ꯂꯨꯆꯤꯡꯕ ꯃꯅꯤꯄꯨꯔꯗ ꯄꯥꯜꯂꯤꯕ ꯂꯩꯉꯥꯛ ꯑꯁꯤ ꯃꯥꯏꯊꯤꯕ ꯄꯤꯅꯕ ꯀꯣꯡꯒ꯭ꯔꯦꯁ ꯄꯥꯔꯇꯤꯅ ꯍꯣꯠꯅꯒꯗꯕꯅꯤ ꯍꯥꯏꯅ ꯐꯣꯡꯗꯣꯛꯄꯒ ꯂꯣꯏꯅꯅ BJP ꯑꯁꯤ ꯇꯣꯉꯥꯟ ꯇꯣꯉꯥꯟꯕ ꯀꯥꯡꯂꯨꯞ ꯐꯨꯔꯨꯞ ꯀꯌꯥꯅ ꯈꯨꯟꯗꯥꯗꯨꯅ ꯂꯩꯔꯤꯕ ꯂꯩꯕꯥꯛ ꯑꯁꯤꯒ ꯆꯨꯁꯤꯟꯅꯗꯕ ꯄꯥꯔꯇꯤ ꯑꯃꯅꯤ ꯍꯥꯏꯅ ꯐꯣꯡꯗꯣꯛꯈꯤ꯫ ꯑꯃꯗꯤ ꯃꯍꯥꯛꯅ ꯃꯈꯥ ꯇꯥꯅ ꯍꯥꯏ, ꯍꯥꯟꯅꯒꯤ ꯃꯇꯝꯗꯒꯤ ꯃꯤꯈꯜꯗ BJPꯒꯤ ꯇꯤꯀꯦꯠ ꯑꯁꯤ ꯃꯤꯌꯥꯝꯅ ꯇꯥꯟꯅꯩ, ꯑꯗꯨꯕꯨ ꯍꯧꯖꯤꯛꯇꯤ ꯇꯤꯀꯦꯠꯅ ꯑꯣꯏꯅ ꯇꯥꯟꯅꯔꯦ, ꯑꯗꯨꯅ ꯃꯤꯌꯥꯝꯅ ꯆꯦꯜꯂꯤ ꯍꯥꯏꯅ ꯐꯣꯡꯗꯣꯛꯈ꯭ꯔꯦ꯫ ꯂꯣꯏꯅꯅ ꯂꯣꯛ ꯁꯚꯥ ꯃꯤꯈꯜꯗ ꯃꯍꯥꯛꯄꯨ ꯌꯥꯅꯤꯡꯗꯕ ꯀꯥꯡꯕꯨ ꯀꯌꯥꯅ ꯀꯤꯍꯟ ꯈꯪꯍꯜꯂꯛꯈꯤꯕ ꯂꯩ, ꯑꯗꯨꯕꯨ ꯃꯁꯤꯡ ꯌꯥꯝꯂꯕ ꯃꯤꯌꯥꯝꯅ ꯃꯍꯥꯛꯄꯨ ꯊꯥꯖꯕꯤꯈꯤ, ꯑꯗꯨꯒ ꯃꯍꯥꯛꯀ ꯈ꯭ꯋꯥꯏꯗꯒꯤ ꯅꯛꯅꯕ ꯂꯝꯕꯥ ꯑꯗꯨꯗꯒꯤ ꯔꯦꯀꯣꯔꯗ ꯑꯣꯏꯅ ꯂꯥꯈ ꯍꯦꯟꯅ ꯐꯪꯗꯨꯅ ꯃꯥꯏ ꯄꯥꯛꯈꯤ ꯍꯥꯏꯕ ꯋꯥꯐꯝꯁꯨ ꯊꯝꯈꯤ꯫ ꯃꯍꯥꯛꯅ ꯃꯈꯥ ꯇꯥꯅ ꯊꯥ 15 ꯍꯦꯜꯂꯛꯂꯕ ꯏꯔꯥꯡ ꯑꯁꯤꯗ PMꯅ ꯑꯣꯗꯤꯁꯥꯒꯤ ꯇ꯭ꯔꯦꯟ ꯑꯦꯛꯁꯤꯗꯦꯟꯠ, ꯀꯦꯔꯂꯥꯒꯤ ꯂꯦꯟꯁ꯭ꯂꯥꯏꯗ ꯑꯁꯤꯗꯁꯨ ꯅꯠꯇꯅ ꯌꯨꯀ꯭ꯔꯦꯟꯗ ꯐꯥꯎꯕ ꯆꯠꯇꯨꯅ ꯌꯦꯡꯁꯤꯟꯕ ꯑꯗꯨꯒ ꯃꯅꯤꯄꯨꯔꯒꯤ ꯀ꯭ꯔꯥꯏꯁꯤꯁꯇꯅ ꯍꯟꯅ ꯌꯦꯡꯂꯛꯇꯕꯗ ꯄꯦꯟꯗꯕꯁꯨ ꯐꯣꯡꯗꯣꯛꯈꯤ꯫ ꯃꯅꯤꯄꯨꯔ ꯑꯁꯤ ꯏꯟꯗꯤꯌꯥꯒꯤ ꯁ꯭ꯇꯦꯠ ꯑꯁꯤꯒꯤ ꯃꯅꯨꯡ ꯆꯟꯗ꯭ꯔꯕꯔꯥ ꯍꯥꯏꯕ ꯋꯥꯍꯪꯁꯨ ꯊꯝꯈꯤ꯫ ꯑꯔꯣꯏꯕꯗ ꯃꯍꯥꯛꯅ ꯀꯦꯔꯂꯥꯒꯤ MP ꯑꯃꯗꯤ ꯃꯔꯤ ꯂꯩꯅꯕꯁꯤꯡꯅ ꯃꯅꯤꯄꯨꯔꯒꯤ ꯋꯥꯀꯠ ꯇꯥꯕꯤꯕꯒꯤꯗꯃꯛ ꯊꯥꯒꯠꯄ ꯐꯣꯡꯗꯣꯛꯈꯤ꯫